ꯃꯌꯥꯝꯕꯨ ꯑꯍꯥꯟꯕꯃꯛꯇꯗ ꯄꯟꯊꯧ ꯂꯝꯅ ꯏꯀꯣꯛ ꯅꯣꯟꯅ ꯇꯔꯥꯝꯅ ꯑꯣꯛꯆꯔꯤ꯫ ꯑꯩꯈꯣꯏꯅ ꯉꯁꯤꯗꯒꯤ ꯍꯧꯔꯒ ꯋꯥꯔꯤ ꯑꯃꯒꯃꯨꯛ ꯅꯧꯅ ꯄꯨꯖꯔꯛꯂꯤ꯫ ꯉꯁꯤꯒꯤ ꯋꯥꯔꯤ ꯑꯁꯤꯒꯤ ꯃꯃꯤꯡ ꯃꯤꯡꯊꯣꯜ ꯑꯃꯅ꯫ ꯍꯧꯖꯤꯛ ꯇꯥꯕꯤꯔꯁꯤ ꯑꯩꯈꯣꯏꯅ ꯄꯨꯖꯔꯛꯄ ꯋꯥꯔꯤꯗ ꯃꯤꯡꯊꯣꯜ ꯑꯃꯅ ꯑꯍꯥꯟꯕ ꯇꯥꯡꯀꯛ꯫ ꯖꯣꯇꯤꯟ ꯅꯣꯡ ꯍꯦꯛ ꯉꯥꯜꯂꯛꯄꯗꯒꯤ ꯃꯥꯒꯤ ꯇꯧꯒꯗꯕ ꯊꯕꯛ ꯀꯌꯥ ꯑꯃ ꯑꯗꯨꯝ ꯇꯧꯔꯤ꯫ ꯉꯔꯥꯡꯒꯤ ꯅꯨꯃꯤꯠꯇꯗꯤ ꯃꯃꯥꯟꯅꯕ ꯃꯌꯥꯝ ꯑꯃ ꯂꯧꯒꯤ ꯂꯧꯍꯣꯟ ꯐꯣꯏꯕ ꯆꯠꯂꯨꯕꯗꯨꯅ ꯃꯥꯒꯤ ꯍꯥꯟꯅ ꯁꯦꯠꯅꯔꯝꯕ ꯐꯤꯔꯣꯜ ꯀꯌꯥ ꯑꯃꯁꯨ ꯄꯨꯟꯅ ꯂꯩꯈꯣꯝ ꯂꯩꯅꯥꯡ ꯇꯩꯔꯕꯅꯤ꯫ ꯉꯁꯤꯗꯤ ꯂꯧ ꯆꯠꯀꯗꯕꯁꯨ ꯂꯩꯕ ꯅꯠꯇꯦ꯫ ꯑꯗꯨꯅ ꯃꯥꯒꯤ ꯃꯣꯠꯂꯤꯕ ꯐꯤꯔꯣꯜꯁꯤꯡ ꯑꯃꯗꯤ ꯑꯇꯩ ꯐꯤꯔꯣꯜꯁꯤꯡꯁꯨ ꯄꯨꯟꯅ ꯁꯨꯔꯒꯦ ꯍꯥꯏꯗꯨꯅ ꯑꯌꯨꯛꯀꯤ ꯕ꯭ꯔꯁ ꯇꯧꯕ ꯂꯣꯏꯔꯒ ꯐꯤꯔꯣꯜ ꯃꯊꯪ ꯃꯊꯪ ꯁꯨꯔꯤ꯫ ꯖꯣꯇꯤꯟꯒꯤ ꯏꯃꯨꯡꯗꯤ ꯑꯋꯥꯕ ꯏꯃꯨꯡ ꯅꯠꯇꯦ, ꯅꯨꯡꯉꯥꯏꯕ ꯏꯃꯨꯡꯅꯤ꯫ ꯃꯍꯥꯛ ꯃꯍꯩ ꯃꯁꯤꯡꯁꯨ ꯐꯅꯌꯥꯝꯅ ꯇꯝꯂꯕꯅꯤ, ꯒ꯭ꯔꯦꯖꯨꯑꯦꯠ ꯐꯥꯎꯕ ꯂꯣꯏꯔꯕꯅꯤ꯫ ꯑꯗꯨꯕꯨ ꯃꯥꯁꯇꯔꯗꯤ ꯃꯍꯥꯛ ꯃꯈꯥ ꯇꯥꯅ ꯇꯧꯈꯤꯗꯦ꯫ ꯌꯨꯝꯗ ꯁꯨꯝ ꯂꯩꯕꯗ ꯌꯨꯝꯒꯤ ꯊꯕꯛ ꯏꯪꯈꯥꯡ ꯀꯌꯥ ꯑꯃꯁꯨ ꯃꯇꯦꯡ ꯄꯥꯡꯉꯤ꯫ ꯃꯈꯣꯏꯒꯤꯗꯤ ꯂꯧꯁꯨ ꯌꯥꯝꯅ ꯎꯕꯅꯤ꯫ ꯃꯄꯥ ꯃꯇꯣꯝꯇꯅ ꯍꯣꯠꯅꯕꯗꯣ ꯃꯥꯁꯨ ꯅꯨꯡꯉꯥꯏꯇꯕꯗꯒꯤ ꯃꯄꯥꯒꯤ ꯃꯇꯦꯡ ꯑꯗꯨꯝ ꯄꯥꯡꯉꯤ꯫ ꯃꯤꯉꯣꯟꯗ ꯋꯥ ꯌꯥꯝꯅ ꯀꯟꯅ ꯍꯥꯏꯉꯝ ꯇꯧꯉꯝꯕ ꯖꯣꯇꯤꯟ ꯅꯠꯇꯦ꯫ ꯃꯃꯥꯟꯅꯕꯁꯤꯡꯅ ꯋꯥ ꯑꯃ ꯍꯥꯏꯔꯕꯁꯨ, ꯃꯃꯥꯟꯅꯕꯁꯤꯡꯅ ꯀꯩꯅꯣꯝꯃ ꯇꯧꯔꯕꯁꯨ, ꯅꯣꯛꯂꯒ ꯌꯦꯡꯕ, ꯃꯤꯉꯣꯟꯗ ꯄꯦꯟꯗꯕ ꯀꯌꯥ ꯑꯃ ꯂꯩꯔꯕꯁꯨ ꯀꯔꯤꯃꯠꯇ ꯍꯥꯏꯗꯕ ꯖꯣꯇꯤꯟꯅꯤ꯫ ꯃꯇꯝ ꯀꯨꯏꯅ ꯃꯍꯥꯛ ꯅꯨꯄꯤꯁꯨ ꯑꯃꯠꯇ ꯐꯥꯎꯕ ꯀꯣꯏꯈꯤꯕ ꯅꯠꯇꯦ꯫ ꯃꯃꯥꯟꯅꯕꯁꯤꯡꯒ ꯀꯣꯂꯦꯖꯇ ꯄꯨꯜꯂꯤꯉꯩ ꯃꯉꯣꯟꯗ ꯅꯨꯄꯤ ꯈꯪꯅꯧ ꯍꯥꯏꯗꯨꯅ ꯃꯈꯣꯏꯅ ꯁꯦꯝꯕꯤꯒꯦ ꯍꯥꯏꯗꯨꯅ ꯄꯥꯎ ꯀꯌꯥ ꯑꯃ ꯍꯥꯏꯈꯤ꯫ ꯑꯗꯨꯕꯨ ꯖꯣꯇꯤꯟꯅꯗꯤ ꯑꯇꯣꯞꯄ ꯂꯝꯗꯒꯤ ꯅꯨꯄꯤ ꯈꯪꯅꯕ ꯇꯜꯂꯦ꯫ ꯑꯩꯒꯤ ꯂꯝꯗꯒꯤ ꯑꯣꯏꯅ ꯑꯩꯅ ꯄꯥꯝꯖꯕ ꯅꯨꯄꯤ, ꯑꯩꯅ ꯈꯪꯖꯕ ꯅꯨꯄꯤꯒ ꯑꯣꯏꯅ ꯈꯪꯅꯖꯒꯦ ꯍꯥꯏꯗꯨꯅ ꯌꯥꯈꯤꯗꯦ꯫ ꯑꯁꯤꯅ ꯃꯔꯝ ꯑꯣꯏꯔꯒ ꯃꯃꯥꯟꯅꯕꯁꯤꯡ ꯑꯗꯨꯅꯁꯨ ꯃꯉꯣꯟꯗ ꯃꯈꯥ ꯇꯥꯅ ꯀꯔꯤꯃꯠꯇ ꯍꯥꯏꯈꯤꯗꯦ꯫ ꯀꯣꯂꯦꯖ ꯇꯝꯕꯁꯨ ꯂꯣꯏꯈ꯭ꯔꯦ꯫ ꯃꯥꯒ ꯍꯥꯟꯅ ꯄꯨꯜꯂꯝꯕ ꯑꯇꯣꯞꯄ ꯑꯔꯥꯞ ꯑꯔꯥꯞꯄ ꯂꯝꯗꯒꯤ ꯃꯃꯥꯟꯅꯕ ꯀꯌꯥ ꯑꯗꯨꯁꯨ ꯅꯣꯡ ꯐꯥꯗꯣꯛ ꯄꯨꯟꯕ ꯅꯠꯇꯅ ꯃꯈꯥ ꯇꯥꯅ ꯀꯔꯤꯃꯠꯇ ꯄꯨꯟꯗ꯭ꯔꯕꯅꯤ꯫ ꯍꯧꯖꯤꯛꯇꯤ ꯃꯌꯨꯝꯗ ꯂꯩꯔꯕ ꯃꯇꯝ ꯑꯁꯤꯗ ꯖꯣꯇꯤꯟꯅ ꯅꯨꯡꯊꯤꯜꯒꯤ ꯃꯇꯝꯗ ꯃꯥꯒ ꯃꯣꯠ ꯆꯥꯟꯅꯕ ꯅꯠꯇ꯭ꯔꯒ ꯃꯥꯅ ꯈꯣꯏꯗꯥꯖꯕ ꯅꯨꯄꯤꯁꯤꯡ ꯊꯦꯡꯅꯕ꯭ꯔꯥ ꯍꯥꯏꯗꯨꯅ ꯃꯈꯣꯏ ꯈꯨꯜ ꯑꯗꯨꯒꯤ ꯃꯅꯨꯡꯗ ꯃꯔꯛ ꯃꯔꯛꯇ ꯑꯗꯨꯝ ꯀꯣꯏꯕ ꯆꯠꯂꯤ꯫ ꯑꯗꯨꯕꯨ ꯄꯥꯝꯖꯕ ꯈꯣꯏꯗꯥꯕ ꯅꯨꯄꯤ ꯍꯥꯏꯕꯁꯤꯕꯨ ꯍꯦꯛꯇꯃꯛ ꯐꯪꯅꯤꯡꯉꯦ ꯍꯥꯏꯗꯨꯅ ꯐꯪꯕ ꯌꯥꯕ꯭ꯔꯥ? ꯃꯇꯝꯗꯤ ꯐꯅ ꯌꯥꯝꯅ ꯀꯨꯏꯔꯦ ꯃꯥꯅ ꯀꯟꯅ ꯍꯣꯠꯅꯔꯒ ꯊꯤꯖꯔꯛꯂꯤꯕ꯫ ꯑꯗꯨꯕꯨ ꯐꯪꯕ ꯀꯧꯕ ꯂꯩꯕ ꯅꯠꯇꯦ꯫ ꯐꯤ ꯁꯨꯅ ꯁꯨꯅ ꯖꯣꯇꯤꯟ ꯋꯥꯈꯜ ꯀꯌꯥ ꯑꯃ ꯃꯣꯟ ꯃꯣꯟ ꯈꯜꯂꯤ꯫ ꯃꯥꯅ ꯁꯨꯝ ꯈꯜꯂꯤ, "ꯑꯁ, ꯏꯃꯥꯟꯅꯕꯁꯤꯡꯗꯤ ꯑꯌꯥꯝꯕ ꯅꯨꯄꯤ ꯀꯣꯏꯔꯕꯅꯤ, ꯅꯨꯄꯤ ꯊꯤꯕ, ꯃꯆꯥ ꯐꯥꯎꯕ ꯌꯥꯎꯅꯔꯕꯅꯤ꯫ ꯑꯗꯨꯒ ꯑꯩꯅ ꯍꯧꯖꯤꯛ ꯐꯥꯎꯕ ꯅꯨꯄꯤ ꯑꯃꯠꯇ ꯀꯣꯏꯗ꯭ꯔꯤꯕꯁꯤꯕꯨ ꯀꯔꯤꯒꯤꯅꯣ? ꯑꯩꯅ ꯈꯣꯏꯗꯥꯕ ꯅꯨꯄꯤꯁꯨ ꯑꯩꯈꯣꯏ ꯈꯨꯜ ꯑꯁꯤꯗ ꯑꯃꯠꯇ ꯐꯥꯎꯕ ꯂꯩꯇꯦ꯫ ꯅꯍꯥꯟꯋꯥꯏ ꯏꯃꯥꯟꯅꯕꯁꯤꯡꯅꯗꯤ ꯑꯩꯉꯣꯟꯗ ꯅꯨꯄꯤ ꯀꯣꯏꯌꯨ, ꯅꯨꯄꯤ ꯈꯪꯅꯧ ꯍꯥꯏꯕ ꯃꯇꯝꯗ ꯑꯩꯅ ꯑꯩꯈꯣꯏ ꯈꯨꯟꯗꯒꯤ ꯑꯣꯏꯅ ꯈꯪꯅꯒꯦ ꯍꯥꯏꯈꯤꯕꯅꯤ꯫ ꯑꯗꯨꯅ ꯃꯈꯥ ꯇꯥꯅ ꯃꯈꯣꯏꯁꯨ ꯑꯩꯉꯣꯟꯗ ꯀꯔꯤꯃꯠꯇ ꯍꯥꯏꯔꯛꯇ꯭ꯔꯦ꯫ ꯑꯩꯕꯨ ꯑꯩꯈꯣꯏ ꯈꯨꯟꯗꯒꯤ ꯀꯔꯝꯕ ꯅꯨꯄꯤꯅ ꯊꯤꯒꯗꯧꯔꯤꯕꯁꯤꯕꯣ? ꯀꯅꯥ ꯏꯃꯥꯟꯅꯕꯗ ꯍꯥꯏꯔꯒ ꯑꯩꯅ ꯄꯥꯝꯖꯕ ꯈꯣꯏꯗꯥꯖꯕ ꯅꯨꯄꯤꯕꯨ ꯀꯣꯏꯕ ꯐꯪꯒꯅꯤ? ꯑꯁ, ꯋꯥꯗꯤ ꯋꯥꯗꯣꯔꯤꯕꯅꯤꯀꯣ꯫ ꯑꯗꯨꯕꯨ ꯅꯨꯄꯥꯅꯦ, ꯅꯨꯄꯥ ꯑꯣꯏꯔꯒ ꯅꯨꯄꯤ ꯐꯪꯗꯦ ꯍꯥꯏꯕ꯭ꯔꯥꯅꯦ?" ꯑꯁꯨꯝꯅꯁꯨ ꯑꯃꯨꯛ ꯖꯣꯇꯤꯟ ꯋꯥꯈꯜ ꯅꯨꯡꯉꯥꯏꯖꯩ꯫ ꯖꯣꯇꯤꯟꯗꯤ ꯇꯁꯦꯡꯅꯃꯛ ꯃꯃꯥꯟꯅꯕꯁꯤꯡꯒ ꯄꯨꯟꯕ ꯃꯇꯝꯗ, ꯃꯃꯥꯟꯅꯕꯁꯤꯡꯒ ꯂꯣꯏꯅꯕ ꯃꯇꯝꯗꯁꯨ ꯃꯍꯥꯛꯇꯤ ꯐꯥꯒꯤ ꯀꯌꯥ ꯑꯃ ꯇꯧꯒꯜꯂꯤ꯫ ꯑꯣꯏꯗꯕ ꯋꯥꯁꯨ ꯌꯥꯝꯅ ꯍꯥꯏꯒꯜꯂꯤ꯫ ꯑꯗꯨꯕꯨ ꯃꯤꯒꯤ ꯊꯃꯣꯏ ꯁꯣꯛꯅꯕ, ꯃꯤꯒꯤ ꯋꯥꯈꯜ ꯅꯨꯡꯉꯥꯏꯇꯅꯕꯗꯤ ꯅꯣꯡꯃꯇ ꯐꯥꯎꯕ ꯍꯥꯏꯕ ꯅꯠꯇꯦ꯫ ꯐꯤ ꯁꯨꯕ ꯂꯣꯏꯔꯦ꯫ ꯑꯗꯨꯒ ꯑꯌꯨꯛꯀꯤ ꯆꯥꯛ ꯆꯥꯕ ꯇꯣꯛꯂꯒ ꯅꯨꯡꯊꯤꯜꯒꯤ ꯃꯇꯝ ꯌꯧꯔꯛꯄꯗ ꯖꯣꯇꯤꯟꯅ ꯌꯥꯝꯅ ꯇꯣꯏꯅ ꯄꯨꯟꯕ ꯃꯈꯣꯏ ꯂꯩꯀꯥꯏꯒꯤ ꯃꯃꯥꯟꯅꯕ ꯑꯃ ꯂꯩ꯫ ꯑꯗꯨꯗ ꯐꯣꯟ ꯇꯧꯔꯝꯃꯦ꯫ ꯑꯗꯨꯒ ꯃꯈꯣꯏ ꯑꯅꯤ ꯂꯝꯄꯥꯛ ꯃꯆꯤ ꯑꯃꯗ ꯐꯝꯂꯦ꯫ ꯋꯥꯔꯤ ꯀꯌꯥ ꯑꯃꯁꯨ ꯁꯥꯔꯤ꯫ ꯃꯃꯥꯟꯅꯕꯗ ꯖꯣꯇꯤꯟꯅ ꯑꯁꯨꯝꯅ ꯍꯥꯏꯔꯝꯃꯦ, "ꯏꯇꯥꯎ, ꯅꯪꯒꯤꯗꯤ ꯐꯔꯕꯁꯨ ꯐꯠꯇ꯭ꯔꯕꯁꯨ ꯈꯪꯅꯕ ꯅꯨꯄꯤ ꯑꯃ ꯂꯩꯔꯕꯅꯦ꯫ ꯑꯗꯨꯒ ꯑꯩꯒꯤꯗꯤ ꯍꯧꯖꯤꯛ ꯐꯥꯎꯕ ꯅꯨꯄꯤ ꯑꯃꯠꯇ ꯐꯥꯎꯕ ꯂꯩꯇ꯭ꯔꯤ꯫ ꯅꯈꯣꯏꯁꯨ ꯑꯩ ꯅꯨꯄꯤ ꯂꯩꯇ꯭ꯔꯦ ꯈꯪꯂꯕꯗꯤ ꯑꯃꯇꯪꯗꯤ ꯁꯦꯝꯕꯤꯕ ꯌꯥꯕꯅꯦ꯫" ꯃꯃꯥꯟꯅꯕꯗꯨꯅ ꯅꯣꯛꯐꯦꯠ ꯇꯧꯔꯒ ꯖꯣꯇꯤꯟꯗ ꯍꯥꯏꯔꯦ, "ꯑꯁ, ꯅꯨꯄꯤꯕꯨ ꯑꯩꯈꯣꯏꯅ ꯄꯤꯒꯗ꯭ꯔꯣ? ꯑꯩꯈꯣꯏꯅ ꯄꯤꯕ ꯅꯨꯄꯤꯗꯣ ꯍꯌꯦꯡ ꯅꯪꯅ ꯑꯃꯨꯛ ꯄꯥꯝꯃꯤꯒ ꯄꯥꯝꯗꯦꯒ꯫ ꯑꯗꯨꯒꯤ ꯁꯔꯨꯛꯄꯨꯗꯤ ꯅꯨꯄꯤꯗꯣ ꯅꯁꯥꯅ ꯄꯥꯝꯖꯕ ꯅꯨꯄꯤꯗꯣ ꯑꯣꯏꯅ ꯈꯜꯂꯣ꯫ ꯅꯁꯥꯅ ꯄꯥꯝꯕ ꯅꯨꯄꯤ ꯀꯣꯏꯕꯁꯤꯅ ꯍꯦꯟꯅ ꯐꯕꯅꯦ꯫ ꯃꯤꯅ ꯁꯦꯝꯕ ꯅꯨꯄꯤꯗꯤ ꯅꯤꯡꯕ ꯊꯨꯡꯗꯕ ꯌꯥꯝꯅ ꯂꯩꯕꯅꯦ꯫" ꯖꯣꯇꯤꯟ ꯑꯃ ꯍꯥꯏꯔꯦ, "ꯑꯗꯣ ꯀꯔꯝꯅ ꯀꯣꯏꯒꯗꯕꯅꯣꯕ? ꯑꯃꯨꯛꯇ ꯍꯥꯏꯔꯛꯑꯣ꯫ ꯑꯩꯁꯨ ꯀꯣꯏꯕ ꯌꯥꯕ ꯀꯌꯥ ꯑꯃ ꯆꯠꯂꯦ, ꯊꯤꯕ ꯌꯥꯕ ꯀꯌꯥ ꯑꯃ ꯊꯤꯔꯦ, ꯐꯪꯕ ꯀꯧꯕ ꯂꯩꯇ꯭ꯔꯦ꯫ ꯑꯩꯈꯣꯏ ꯈꯨꯟꯁꯦ ꯃꯁꯛ ꯐꯖꯕ ꯅꯨꯄꯤꯗꯤ ꯌꯥꯝꯅ ꯂꯩꯕ꯭ꯔꯥ ꯈꯟꯕꯅꯦ꯫ ꯀꯨꯝꯍꯩ ꯍꯔꯥꯎ, ꯌꯥꯎꯁꯪ ꯊꯥꯕꯜ ꯃꯇꯝꯗꯗꯤ ꯄꯪꯊꯣꯛꯀ ꯊꯣꯔꯛꯑꯦ, ꯑꯗꯨꯒ ꯑꯇꯩ ꯃꯇꯝꯗꯅ ꯑꯃꯠꯇ ꯐꯥꯎꯕ ꯎꯗꯦ꯫ ꯐꯥꯒꯤ ꯅꯠꯇꯦ, ꯄꯥꯈꯪ ꯑꯣꯏꯅ ꯁꯨꯝ ꯂꯤꯁꯤꯜꯂꯛꯄꯁꯦ ꯋꯥꯈꯜꯁꯦ ꯃꯣꯟ ꯃꯣꯟ ꯈꯜꯂꯛꯑꯦ꯫ ꯁꯝꯅ ꯃꯔꯣꯜ ꯑꯃ ꯀꯦꯟꯁꯤꯜꯂꯛꯄꯅꯦ꯫ ꯅꯨꯄꯤꯅ ꯑꯃꯠꯇ ꯐꯥꯎꯕ ꯀꯣꯏꯕ ꯐꯪꯂꯛꯇꯕꯅꯦ꯫ ꯅꯈꯣꯏꯗꯤ ꯈꯔ ꯑꯗꯨꯝ ꯐꯔꯝꯒꯅꯤ꯫ ꯑꯩꯗꯤ ꯍꯧꯖꯤꯛꯁꯦ ꯃꯊꯥ ꯁꯥꯕꯅ ꯀꯩꯅꯣꯝꯃ ꯇꯧꯔꯕꯅꯦ꯫ ꯑꯩꯈꯣꯏ ꯏꯃꯥꯈꯣꯏꯁꯨ ꯑꯩꯉꯣꯟꯗ ꯍꯥꯏꯕ ꯉꯝꯗꯕꯗꯒꯤ ꯑꯩꯈꯣꯏ ꯂꯩꯀꯥꯏꯒꯤ ꯏꯟꯗꯣꯝꯆꯥ ꯏꯅꯦꯁꯤꯡꯗ ꯑꯩꯁꯦ ꯅꯨꯄꯤ ꯑꯃꯠꯇ ꯈꯪꯅꯍꯜꯂꯣ ꯍꯥꯏꯗꯨꯅ ꯋꯥꯔꯤ ꯀꯌꯥ ꯑꯃ ꯁꯥꯕ ꯍꯧꯔꯕꯅꯦ꯫ ꯑꯁ, ꯃꯊꯥ ꯌꯥꯝ ꯁꯥꯏꯕꯣ꯫ ꯃꯃꯥꯟꯅꯕꯗꯨꯅ ꯍꯥꯏꯔꯤ, "ꯐꯔꯦꯅꯦ, ꯅꯪꯒꯤ ꯃꯊꯥ ꯁꯥꯕꯗꯨ ꯀꯣꯛꯅꯕ ꯑꯩ ꯅꯪꯉꯣꯟꯗ ꯀꯩꯅꯣꯝ ꯍꯥꯏꯒꯦ꯫ ꯑꯗꯣ ꯅꯪꯅ ꯀꯔꯤꯒꯨꯝꯕ ꯌꯥꯕ ꯇꯥꯔꯕꯗꯤ ꯃꯇꯝ ꯈꯔꯒꯤ ꯇꯨꯡꯗ ꯅꯪꯅ ꯅꯨꯄꯤ ꯑꯗꯨꯕꯨꯗꯤ ꯁꯣꯏꯗꯅ ꯀꯣꯏꯕ ꯐꯪꯒꯅꯤ ꯍꯥꯏꯕꯁꯦ ꯑꯩꯅ ꯊꯥꯖꯕꯅꯤ꯫" ꯃꯃꯥꯟꯅꯕꯗꯨꯒꯤ ꯋꯥꯗꯨ ꯇꯥꯕꯗ ꯖꯣꯇꯤꯟꯅ ꯌꯥꯝꯅ ꯊꯋꯥꯏ ꯇꯥꯅ, "ꯍꯥ? ꯀꯅꯥ ꯅꯨꯄꯤ? ꯀꯗꯥꯏꯗꯒꯤꯅꯣ? ꯑꯩꯉꯣꯟꯗ ꯑꯃꯨꯛꯇ ꯍꯥꯏꯔꯛꯑꯣ꯫ ꯑꯩ ꯈꯪꯅꯕ ꯌꯥꯕ꯭ꯔꯥ ꯌꯦꯡꯒꯦꯕ꯫" ꯃꯃꯥꯟꯅꯕꯗꯨꯅ ꯍꯥꯏꯔꯦ, "ꯅꯨꯄꯤꯗꯣ ꯃꯁꯛ ꯃꯇꯧꯗꯤ ꯌꯥꯝꯅ ꯐꯖꯩ꯫ ꯂꯩꯁꯥꯕꯤ ꯃꯆꯥ ꯑꯃ ꯑꯣꯏꯕꯅꯤꯅ ꯈꯔꯕꯨꯗꯤ ꯑꯁꯨꯝ ꯂꯥꯡꯕꯅꯦ꯫ ꯑꯗꯨꯕꯨ ꯅꯪꯒ ꯂꯣꯏꯅꯔꯕ ꯃꯇꯝꯗ ꯅꯪꯅ ꯐꯖꯅ ꯍꯥꯏꯔꯒꯗꯤ ꯌꯥꯒꯅꯤꯗ꯫ ꯅꯍꯥꯟꯋꯥꯏ ꯃꯥꯒꯤ ꯃꯧꯄ꯭ꯋꯥ ꯅꯨꯄꯥ ꯑꯃ ꯑꯩꯅ ꯇꯨꯏꯁꯟ ꯇꯧꯕꯤꯔꯝꯃꯦ꯫ ꯍꯧꯖꯤꯛꯇꯤ ꯃꯇꯝ ꯌꯥꯝꯅ ꯀꯨꯏꯔꯦꯗ ꯑꯩꯅ ꯇꯣꯛꯈꯤꯕ, ꯆꯍꯤ ꯑꯃ ꯍꯦꯜꯂꯝꯂꯒꯅꯤ꯫ ꯑꯗꯨꯕꯨ ꯃꯥꯒꯤ ꯃꯄꯥꯕꯨꯡꯅ ꯑꯃꯨꯛ ꯑꯩꯉꯣꯟꯗ ꯄꯥꯎ ꯍꯥꯏꯔꯛꯄꯅꯦ, ꯍꯟꯗꯛ ꯑꯃꯨꯛ ꯇꯧꯕꯤꯌꯨ ꯍꯥꯏꯗꯨꯅ꯫ ꯑꯗꯣ ꯑꯩꯁꯨ ꯊꯕꯛ ꯆꯤꯜꯂꯦ, ꯃꯇꯝ ꯈꯔ ꯂꯩꯔꯒ ꯇꯧꯕꯤꯒꯦ ꯍꯥꯏꯈꯤꯕꯅꯦ꯫ ꯑꯩꯈꯣꯏꯒꯤ ꯇꯨꯏꯁꯟꯗꯣ ꯅꯪ ꯑꯣꯏꯅ ꯇꯧꯕ ꯆꯠꯀꯦꯔꯥꯕ? ꯑꯩꯅ ꯃꯥꯒꯤ ꯃꯄꯥꯕꯨꯡꯗ ꯐꯖꯅ ꯍꯥꯏꯒꯦ, ꯌꯥꯔꯛꯀꯅꯤꯌꯦ꯫ ꯅꯪꯅ ꯀꯔꯤꯒꯨꯝꯕ ꯇꯧꯔꯕ ꯃꯈꯣꯏꯒꯤ ꯃꯆꯥꯅꯨꯄꯤꯗꯣ ꯅꯪꯅ ꯀꯣꯏꯕꯗꯤ ꯑꯗꯨꯝ ꯁꯣꯏꯗ꯭ꯔꯕꯅꯤ꯫ ꯐꯂꯥꯡꯗ ꯂꯩꯇꯨꯝꯅ ꯊꯥꯕ ꯍꯥꯏꯕꯗꯣ ꯇꯧꯔꯕꯅꯤ꯫" ꯖꯣꯇꯤꯟ ꯃꯃꯥꯟꯅꯕꯗꯨꯒꯤ ꯋꯥꯗꯨ ꯇꯥꯕ ꯃꯇꯝꯗ ꯃꯥꯒꯤ ꯃꯁꯥꯗ ꯈꯣꯏꯔꯥꯡꯕ ꯂꯥꯡꯇꯛꯅꯕ ꯀꯌꯥ ꯑꯃꯗꯤ ꯐꯥꯎꯔꯤ꯫ ꯖꯣꯇꯤꯟ ꯑꯃꯨꯛ ꯐꯥꯒꯤ ꯇꯧꯔꯒ ꯑꯁꯨꯝꯅ ꯍꯥꯏꯔꯛꯑꯦ, "ꯍꯣꯏ, ꯌꯥꯕꯨꯗꯤ ꯌꯥꯏꯅꯦ꯫ ꯑꯗꯣ ꯅꯪꯅ ꯍꯥꯟꯅ ꯈꯪꯅꯕ ꯅꯨꯄꯤ ꯑꯃ ꯑꯣꯏꯔꯝꯗꯅ?" ꯃꯃꯥꯟꯅꯕꯗꯨꯅ ꯍꯥꯏꯔꯦ, "ꯆꯠꯊꯣꯍꯦ! ꯀꯥꯏꯗ ꯈꯪꯅꯕꯅꯣ? ꯅꯨꯄꯤꯗꯨꯒ ꯑꯩꯒ ꯋꯥꯔꯤ ꯐꯥꯎꯕ ꯁꯥꯟꯅꯗꯦ ꯏꯕꯨꯡꯉꯣ꯫ ꯅꯪꯕꯨ ꯅꯨꯡꯁꯤꯕꯒꯤ ꯅꯪꯅ ꯅꯨꯄꯤ ꯐꯪꯗꯦ ꯍꯥꯏꯕꯗꯨꯗ ꯍꯥꯏꯕꯤꯕꯒꯤ ꯋꯥꯅꯤ꯫ ꯌꯥꯗ꯭ꯔꯒ ꯇꯣꯛꯎꯅ꯫" ꯖꯣꯇꯤꯟ ꯑꯃ ꯈꯨꯝꯃꯦ, "ꯑꯁ, ꯐꯥꯒꯤ ꯇꯧꯕꯅꯤꯕ ꯏꯇꯥꯎ꯫ ꯑꯩꯒꯤꯗꯤ ꯍꯥꯟꯅꯒꯤ ꯍꯥꯟꯅꯅꯦ꯫ ꯑꯁꯤꯗꯕꯨ ꯅꯪꯅ ꯑꯩꯉꯣꯟꯗ ꯁꯥꯎꯔꯤ꯫ ꯐꯥꯒꯤ ꯇꯧꯕꯅꯤꯕ, ꯁꯥꯎꯅꯣꯕ꯫ ꯄꯥꯎ ꯅꯨꯡꯉꯥꯏꯕ ꯑꯃ ꯇꯝꯕꯒꯤ ꯍꯣꯔꯦꯟꯗꯤ ꯑꯩꯅ ꯉꯥꯅꯨ ꯊꯣꯡꯕ ꯑꯃ ꯈꯣꯡꯕ ꯇꯥꯔꯦꯗꯅ꯫ ꯑꯗꯣ ꯅꯨꯄꯤꯗꯨ ꯀꯥꯏꯗꯒꯤꯅꯣ? ꯑꯩꯈꯣꯏ ꯈꯨꯟꯗꯒꯤ ꯅꯠꯇꯕ꯭ꯔꯥꯕ?" ꯃꯃꯥꯟꯅꯕꯗꯨꯅ ꯍꯥꯏꯔꯦ, "ꯑꯩꯈꯣꯏ ꯈꯨꯟꯗꯒꯤꯅꯦ꯫ ꯌꯥꯝꯅ ꯀꯟꯅ ꯂꯥꯞꯄ ꯅꯠꯇꯦ꯫ ꯑꯁꯤ ꯃꯃꯥ ꯂꯩꯀꯥꯏꯗꯣ, ꯑꯗꯨꯗꯒꯤꯅꯦꯕ꯫" ꯖꯣꯇꯤꯟ ꯑꯃ ꯈꯨꯝꯃꯦ, "ꯑꯁ, ꯑꯗꯨꯗꯤ ꯁꯣꯏꯍꯜꯂꯒꯨꯝꯁꯦ꯫ ꯍꯧꯖꯤꯛ ꯑꯣꯏꯅ ꯆꯠꯂꯨꯁꯤꯔꯥ?" ꯃꯃꯥꯟꯅꯕꯗꯨꯅ ꯍꯥꯏꯔꯦ, "ꯏꯁ, ꯌꯥꯝꯅ ꯈꯣꯏꯔꯥꯡꯉꯤꯗ꯫ ꯉꯥꯏꯈꯣ, ꯃꯈꯣꯏ ꯃꯄꯥꯕꯨꯡꯗꯣ ꯃꯥꯒꯤ ꯅꯝꯕꯔ ꯌꯥꯎꯕꯅꯦ꯫ ꯑꯩ ꯑꯃꯨꯛꯇ ꯐꯣꯟ ꯇꯧꯒꯦ꯫" ꯑꯁꯨꯝꯅ ꯍꯥꯏꯔꯒ ꯖꯣꯇꯤꯟꯒꯤ ꯃꯃꯥꯟꯅꯕ ꯑꯗꯨꯅ ꯃꯥꯅ ꯁꯦꯝꯕꯤꯒꯦ ꯍꯥꯏꯔꯤꯕ ꯅꯨꯄꯤꯗꯨꯒꯤ ꯃꯄꯥꯕꯨꯡꯗ ꯐꯣꯟ ꯇꯧꯔꯝꯃꯦ꯫ ꯅꯨꯄꯤꯗꯨꯒꯤ ꯃꯄꯥꯁꯨ ꯐꯣꯟ ꯄꯥꯏꯈꯠꯂꯛꯑꯦ꯫ ꯐꯣꯟ ꯄꯥꯏꯈꯠꯂꯛꯄ ꯃꯇꯝꯗ ꯖꯣꯇꯤꯟꯒꯤ ꯃꯃꯥꯟꯅꯕ ꯑꯗꯨꯅ ꯐꯖꯅ ꯍꯥꯏꯔꯦ, ꯃꯈꯣꯏ ꯑꯉꯥꯡꯒꯤ ꯇꯨꯏꯁꯟ ꯑꯗꯣ ꯃꯥ ꯅꯠꯇꯕ ꯃꯥꯒꯤ ꯃꯃꯥꯟꯅꯕ ꯑꯃ ꯇꯧꯍꯟꯒꯦ ꯍꯥꯏꯗꯨꯅ ꯐꯖꯅ ꯋꯥꯔꯤ ꯁꯥꯔꯝꯃꯦ꯫ ꯃꯄꯥꯕꯨꯡ ꯑꯗꯨꯁꯨ ꯐꯖꯅ ꯑꯉꯥꯡ ꯂꯥꯏꯔꯤꯛ ꯇꯥꯛꯄ ꯉꯝꯒꯗꯕ ꯑꯣꯏꯔꯕꯗꯤ ꯌꯥꯏ ꯍꯥꯏꯗꯨꯅ ꯈꯨꯝꯂꯛꯄꯗꯒꯤ ꯖꯣꯇꯤꯟ ꯑꯃꯗꯤ ꯃꯥꯒꯤ ꯃꯃꯥꯟꯅꯕ ꯑꯗꯣ ꯌꯥꯝꯅ ꯍꯔꯥꯎꯔꯝꯃꯦ꯫ ꯐꯣꯟ ꯊꯝꯈ꯭ꯔꯕ ꯇꯨꯡꯗ ꯃꯃꯥꯟꯅꯕꯗꯨꯅ ꯖꯣꯇꯤꯟꯗ ꯑꯁꯨꯝꯅ ꯍꯥꯏꯔꯛꯑꯦ, "ꯏꯇꯥꯎ, ꯃꯈꯣꯏ ꯑꯉꯥꯡꯗꯣ ꯂꯝꯁꯨ ꯌꯥꯝꯅ ꯍꯦꯟꯕꯅꯦ, ꯑꯗꯨꯒ ꯄꯪꯁꯨ ꯄꯪꯕꯅꯦ, ꯂꯥꯏꯔꯤꯛꯁꯨ ꯈꯔ ꯋꯥꯠꯄꯅꯦ꯫ ꯅꯪꯅ ꯐꯖꯅ ꯂꯣꯏꯅꯔꯒ ꯑꯉꯥꯡꯗꯣ ꯍꯩꯅꯕꯁꯨ ꯈꯔ ꯁꯦꯝꯕꯤꯔꯣ꯫ ꯅꯪꯒꯤ ꯍꯧꯅꯕꯤ ꯇꯨꯏꯁꯟ ꯇꯧꯕꯅꯤꯅ ꯆꯠꯈ꯭ꯔꯒ ꯃꯈꯣꯏꯒꯤ ꯃꯆꯦ ꯂꯨꯝꯂꯒ ꯂꯩꯕꯗꯨꯗꯤ ꯑꯗꯨꯗꯤ ꯌꯥꯔꯣꯏꯌꯦ꯫ ꯑꯉꯥꯡꯗꯣ ꯍꯥꯟꯅ ꯐꯖꯅ ꯍꯩꯍꯜꯂꯣ, ꯑꯗꯨꯒ ꯅꯪꯅ ꯄꯥꯝꯂꯤꯕ ꯊꯕꯛꯇꯣ ꯑꯗꯨꯝ ꯇꯧꯕ ꯌꯥꯔꯅꯤ꯫" ꯖꯣꯇꯤꯟꯅ ꯈꯨꯝꯃꯦ, "ꯑꯁ, ꯑꯩ ꯂꯣꯏꯅ ꯈꯪꯉꯦꯕ, ꯑꯩ ꯒ꯭ꯌꯥꯟ ꯇꯥꯔꯦ꯫ ꯑꯗꯣ ꯑꯉꯥꯡ ꯂꯥꯏꯔꯤꯛ ꯇꯥꯛꯄꯁꯤꯗꯤ ꯑꯩꯗꯤ ꯀꯌꯥꯗꯤ ꯍꯩꯅꯗꯕꯅꯦ꯫ ꯃꯈꯣꯏꯅ ꯍꯩꯔꯒꯗꯤ ꯐꯩ, ꯀꯔꯤꯒꯨꯝꯕ ꯍꯩꯇ꯭ꯔꯕꯗꯤ ꯍꯦꯛꯇ ꯐꯨꯅꯤꯡꯕ, ꯂꯨꯈꯝꯅ ꯊꯥꯅꯤꯡꯕꯤꯁꯦ ꯑꯩ ꯍꯦꯛꯇ ꯐꯥꯎꯋꯦꯕ꯫" ꯃꯃꯥꯟꯅꯕꯗꯨꯅ ꯈꯨꯝꯃꯦ, "ꯈꯪꯗꯦꯁꯦ, ꯅꯪꯒꯤ ꯊꯣꯛꯄ ꯑꯉꯥꯡꯗꯣ ꯍꯩꯅꯕ ꯑꯗꯨꯝ ꯁꯦꯝꯂꯣ, ꯑꯗꯨꯒ ꯃꯥꯒꯤ ꯃꯆꯦꯗꯨꯁꯨ ꯀꯣꯏꯅꯕ ꯃꯊꯪ ꯃꯊꯪ ꯄ꯭ꯂꯥꯟꯗꯣ ꯑꯩ ꯍꯥꯏꯔꯛꯀꯦꯕ꯫" ꯖꯣꯇꯤꯟ ꯑꯃ ꯈꯨꯝꯂꯛꯑꯦ, "ꯑꯗꯣ ꯍꯧꯖꯤꯛ ꯉꯥꯏꯍꯥꯛꯇ ꯑꯣꯏꯔꯕꯁꯨ ꯃꯈꯣꯏ ꯊꯣꯡꯒꯥꯟꯗ ꯆꯠꯂꯨꯁꯤꯕ? ꯑꯩ ꯃꯈꯣꯏ ꯊꯣꯡꯒꯥꯟꯗꯣ ꯌꯥꯝꯅ ꯈꯪꯅꯤꯡꯉꯦ꯫" ꯃꯃꯥꯟꯅꯕꯗꯨꯅ ꯍꯥꯏꯔꯦ, "ꯑꯁ, ꯉꯁꯤꯗꯤ ꯐꯔꯛ ꯇꯥꯅꯤꯌꯦ, ꯅꯣꯡꯃ ꯆꯠꯁꯦ꯫" ꯖꯣꯇꯤꯟꯅ ꯉꯅ ꯉꯅ ꯉꯪꯉꯦ, "ꯌꯥꯅꯤꯕ, ꯐꯔꯛ ꯇꯥꯔꯣꯏꯌꯦ, ꯍꯧꯖꯤꯛ ꯑꯣꯏꯔꯁꯨ ꯆꯠꯂꯨꯁꯦꯕ꯫" ꯑꯁꯨꯝꯅ ꯖꯣꯇꯤꯟꯅ ꯉꯅ ꯉꯅ ꯉꯪꯕꯗꯒꯤ ꯃꯃꯥꯟꯅꯕ ꯑꯗꯨꯁꯨ ꯌꯥꯅꯤꯡꯗꯦ ꯌꯥꯅꯤꯡꯗꯦ ꯌꯥꯔꯝꯃꯦ꯫ ꯅꯨꯡꯊꯤꯟꯒꯤ ꯄꯨꯡ 4 ꯇꯥꯔꯛꯄ ꯑꯗꯨꯋꯥꯏꯗ ꯖꯣꯇꯤꯟꯈꯣꯏꯒꯤ ꯍꯦꯔꯣ ꯁꯥꯏꯀꯜ ꯑꯃ ꯂꯩ꯫ ꯄꯥꯡꯅ ꯊꯧꯅꯕꯁꯨ ꯅꯠꯇꯦ, ꯍꯥꯟꯅ ꯂꯩꯈꯤꯕ ꯁꯥꯏꯀꯜꯅꯤ꯫ ꯑꯗꯨꯕꯨ ꯍꯧꯖꯤꯛ ꯐꯥꯎꯕ ꯇꯣꯏꯅ ꯊꯧꯅꯗꯕꯅ ꯁꯥꯏꯀꯜ ꯑꯗꯣ ꯌꯥꯝꯅꯁꯨ ꯍꯜꯂꯦ꯫ ꯑꯗꯨꯒ ꯌꯦꯡꯕꯗꯁꯨ ꯑꯉꯥꯡꯁꯤꯡꯅ ꯌꯥꯝꯅ ꯄꯥꯝꯕ ꯁꯥꯏꯀꯜ ꯍꯥꯏꯕꯗꯣ ꯍꯦꯛꯇꯃꯛ ꯑꯣꯏꯔꯝꯃꯦ꯫ ꯁꯥꯏꯀꯜꯗ ꯇꯣꯡꯂꯒ ꯃꯈꯣꯏ ꯑꯅꯤ ꯃꯃꯥꯟꯅꯕꯗꯨꯅ ꯍꯥꯏꯔꯤꯕ ꯅꯨꯄꯤ ꯑꯗꯨꯒꯤ ꯊꯣꯡꯒꯥꯜ ꯇꯝꯅ ꯃꯈꯣꯏ ꯑꯅꯤ ꯂꯥꯛꯂꯝꯃꯦ꯫ ꯊꯣꯡꯒꯥꯟꯗꯨ ꯌꯧꯔꯕꯒꯤ ꯇꯨꯡꯗꯗꯤ ꯃꯃꯥꯟꯅꯕꯗꯨꯅ ꯍꯥꯏꯔꯦ, "ꯏꯇꯥꯎ, ꯇꯨ, ꯑꯥꯗꯒꯤ ꯎꯔꯤꯕ ꯌꯨꯝ ꯑꯁꯤ ꯌꯦꯡꯉꯨ꯫ ꯑꯁꯤꯒꯤ ꯌꯨꯝ ꯑꯁꯤꯅꯤ꯫ ꯑꯩꯈꯣꯏ ꯑꯅꯤ ꯄꯨꯟꯅ ꯆꯪꯉꯨꯁꯤꯔꯥ?" ꯖꯣꯇꯤꯟꯅ ꯈꯨꯝꯃꯦ, "ꯑꯁ, ꯇꯜꯂꯤꯍꯦ꯫ ꯉꯁꯤꯗ ꯑꯃꯨꯛ ꯂꯥꯛꯄꯅꯦ꯫ ꯑꯩ ꯏꯀꯥꯏꯌꯦꯕ꯫ ꯃꯤꯍꯨꯟꯁꯨ ꯌꯥꯝꯅ ꯀꯟꯅ ꯆꯣꯡꯉꯦꯕ꯫ ꯆꯪꯒꯦ ꯍꯥꯏꯔꯕꯁꯨ ꯅꯪ ꯑꯣꯏꯅ ꯆꯪꯂꯨꯋꯣ꯫ ꯑꯗꯣ ꯅꯨꯄꯤꯗꯨꯒꯤ ꯃꯤꯡꯗꯨꯕꯨ ꯀꯔꯤ ꯀꯧꯕꯅꯣ? ꯅꯪꯅꯁꯨ ꯑꯩꯉꯣꯟꯗ ꯍꯥꯏꯗꯦ, ꯑꯗꯨꯒ ꯑꯩꯅꯁꯨ ꯅꯪꯉꯣꯟꯗ ꯍꯪꯗꯦ꯫ ꯀꯔꯤ ꯀꯧꯕꯅꯣ? ꯑꯃꯨꯛꯇ ꯍꯥꯏꯔꯛꯑꯣ꯫" ꯃꯃꯥꯟꯅꯕꯗꯨꯅ ꯈꯨꯝꯃꯦ, "ꯔꯣꯖꯤ ꯀꯧꯕꯅꯦ꯫ ꯑꯗꯣ ꯂꯥꯛꯂꯕꯅꯤꯅ ꯆꯪꯗꯕꯁꯨ ꯅꯨꯡꯉꯥꯏꯇꯦ꯫ ꯅꯪ ꯆꯪꯕ ꯇꯜꯂꯦ ꯍꯥꯏꯔꯕꯅꯤꯅ ꯑꯩ ꯆꯪꯂꯨꯒꯦ꯫ ꯅꯪ ꯁꯤꯗ ꯂꯩꯔꯝꯃꯣ꯫ ꯑꯗꯨꯒ ꯃꯈꯣꯏ ꯃꯄꯥꯗꯣ ꯀꯔꯤꯒꯨꯝꯕ ꯂꯩꯔꯝꯕ ꯇꯥꯔꯕꯗꯤ ꯅꯪꯒꯤ ꯋꯥꯔꯤꯁꯨ ꯄꯨꯟꯅ ꯁꯥꯔꯛꯀꯦ꯫ ꯉꯥꯏꯍꯥꯛꯇꯪ ꯂꯩꯔꯝꯃꯨꯀꯣ꯫" ꯑꯁꯨꯝꯅ ꯍꯥꯏꯔꯒ ꯖꯣꯇꯤꯟꯒꯤ ꯃꯃꯥꯟꯅꯕ ꯑꯗꯣ ꯔꯣꯖꯤꯈꯣꯏꯒꯤ ꯌꯨꯝ ꯇꯝꯅ ꯄ꯭ꯔꯞ ꯄ꯭ꯔꯞ ꯆꯪꯈꯤ꯫ ꯖꯣꯇꯤꯟꯁꯨ ꯃꯈꯣꯏ ꯊꯣꯡꯒꯥꯟ ꯃꯌꯥꯗ ꯂꯦꯞꯂꯒ ꯑꯗꯨꯝ ꯂꯩꯍꯧꯔꯦ꯫ ꯑꯗꯨꯒ ꯃꯥꯒꯤ ꯃꯆꯤꯟꯗꯒꯤꯁꯨ ꯇꯞꯅ ꯇꯞꯅ ꯁꯣꯜꯂꯦ, "ꯑꯣ, ꯔꯣꯖꯤ ꯍꯥꯏꯕ꯫ ꯑꯁ, ꯃꯤꯡꯁꯤꯗꯤ ꯑꯣꯟꯊꯣꯛꯅ ꯐꯖꯔꯦꯗ꯫ ꯃꯤꯡ ꯐꯖꯕꯅꯤꯅ ꯃꯥꯒꯤ ꯃꯁꯛꯁꯨ ꯌꯥꯝꯅ ꯐꯖꯔꯝꯅꯤ꯫ ꯑꯁ, ꯑꯩꯗꯤ ꯌꯥꯝꯅ ꯈꯟꯅꯤꯡꯈ꯭ꯔꯦꯗ꯫ ꯀꯃꯥꯏꯅ ꯎꯒꯅꯤ? ꯇꯥꯟ ꯆꯥꯅ ꯑꯃꯨꯛꯇꯪ ꯊꯣꯔꯛꯂꯗꯤ ꯍꯔꯥꯎꯈ꯭ꯔꯅꯤꯗ꯫" ꯑꯁꯨꯝꯅ ꯈꯜꯂ ꯈꯜꯂꯒ ꯖꯣꯇꯤꯟꯗꯤ ꯃꯥꯒꯤ ꯁꯥꯏꯀꯜ ꯃꯊꯛꯇ ꯇꯣꯡꯂꯒ ꯑꯗꯨꯝ ꯐꯝꯂꯦ꯫ ꯉꯥꯏꯍꯥꯛꯇꯪꯒꯤ ꯃꯇꯨꯡꯗꯗꯤ ꯔꯣꯖꯤꯒꯤ ꯃꯄꯥꯅꯨꯄꯥ ꯑꯗꯨꯁꯨ ꯁꯥꯟꯅꯕ ꯊꯣꯛꯂꯨꯕ ꯃꯥꯜꯂꯦ꯫ ꯂꯩꯔꯛꯂꯣꯝꯗ ꯃꯍꯥꯛ ꯌꯥꯝꯅ ꯊꯨꯅ ꯆꯦꯟꯁꯤꯜꯂꯛꯑꯦ꯫ ꯖꯣꯇꯤꯟꯗꯤ ꯂꯥꯛꯂꯤꯕ ꯅꯨꯄꯥ ꯃꯆꯥ ꯑꯗꯣ ꯔꯣꯖꯤꯒꯤ ꯃꯄꯥꯅꯨꯄꯥꯅꯦ ꯍꯥꯏꯕꯗꯤ ꯈꯪꯕ ꯅꯠꯇꯦ꯫ ꯃꯍꯥꯛꯁꯨ ꯑꯗꯨꯝ ꯐꯝꯂꯒ ꯂꯩꯔꯤ꯫ ꯃꯄꯥꯅꯨꯄꯥ ꯑꯗꯨꯅ ꯄꯔꯞ ꯄꯔꯞ ꯆꯦꯟꯁꯤꯜꯂꯛꯄꯗ ꯖꯣꯇꯤꯟꯒꯤ ꯁꯥꯏꯀꯜ ꯑꯗꯨ ꯎꯕꯗꯒꯤ ꯆꯠꯂꯝꯕꯗꯒꯤ ꯅꯨꯄꯥ ꯃꯆꯥ ꯑꯗꯣ ꯆꯞ ꯂꯦꯞꯄꯦ꯫ ꯑꯗꯨꯒ ꯖꯣꯇꯤꯟꯒꯤ ꯃꯅꯥꯛ ꯇꯝꯅ ꯇꯞꯅ ꯇꯞꯅ ꯆꯪꯂꯛꯑꯦ꯫ ꯁꯥꯏꯀꯜ ꯑꯗꯨꯕꯨ ꯃꯥꯒꯤ ꯃꯈꯨꯠ ꯑꯗꯨꯅ ꯅꯥꯜꯂ ꯅꯥꯜꯂꯒ ꯑꯁꯨꯝꯅ ꯍꯥꯏꯔꯛꯑꯦ, "ꯑꯁ, ꯑꯁꯤꯗꯤ ꯐꯖꯩꯍꯦ, ꯊꯧꯕ ꯅꯨꯡꯉꯥꯏꯅꯤꯍꯦ꯫" ꯋꯥꯍꯩꯗꯨ ꯇꯥꯕꯗ ꯖꯣꯇꯤꯟ ꯑꯃ ꯈꯨꯝꯃꯦ, "ꯑꯁ, ꯈꯨꯅꯨꯡꯉꯥꯏ ꯑꯃꯅꯦꯕ꯫ ꯑꯩꯗꯤ ꯍꯧꯖꯤꯛ ꯐꯥꯎꯕ ꯒꯥꯔꯤ ꯃꯆꯥ ꯑꯃꯠꯇ ꯂꯩꯕ ꯅꯠꯇꯦ꯫ ꯑꯁꯤꯒꯤ ꯁꯥꯏꯀꯜ ꯑꯁꯤꯕꯨ ꯇꯣꯡꯂꯕꯗꯤ ꯒꯥꯔꯤ ꯃꯆꯥꯗꯒꯤ ꯍꯦꯟꯅ ꯌꯥꯡꯕꯖꯥꯠꯅꯤ꯫ ꯅꯪꯒꯤꯗꯤ ꯁꯥꯏꯀꯜ ꯑꯃꯠꯇ ꯂꯩꯇꯕ꯭ꯔꯥ?" ꯅꯨꯄꯥ ꯃꯆꯥꯗꯨꯅ ꯈꯨꯝꯃꯦ, "ꯂꯩꯕꯨꯗꯤ ꯂꯩ, ꯑꯗꯨꯕꯨ ꯑꯩꯈꯣꯏ ꯁꯥꯏꯀꯜꯗꯨꯗꯤ ꯌꯥꯝ ꯐꯖꯗꯦ꯫ ꯑꯁꯤꯗꯤ ꯌꯥꯝ ꯐꯖꯩꯌꯦ꯫" ꯖꯣꯇꯤꯟ ꯑꯃ ꯍꯪꯂꯦ, "ꯑꯗꯣ ꯅꯪꯕꯨ ꯆꯍꯤ ꯀꯌꯥ ꯁꯨꯔꯒꯦ? ꯁꯥꯏꯀꯜꯁꯤꯕꯨ ꯊꯧꯕ ꯉꯝꯗ꯭ꯔꯕ?" ꯅꯨꯄꯥ ꯃꯆꯥꯗꯨꯅ ꯈꯨꯝꯃꯦ, "ꯁꯥꯕꯟꯗ ꯐꯝꯂꯒ ꯈꯣꯡꯅ ꯑꯣꯠꯄꯗꯤ ꯂꯥꯝ ꯐꯪꯂꯣꯏ, ꯑꯗꯨꯒ ꯁꯥꯕꯟꯗ ꯐꯝꯗꯕꯤ ꯊꯧꯕꯗꯤ ꯉꯝꯅꯤꯌꯦ꯫ ꯑꯝꯇ ꯊꯧꯒꯦꯕ?" ꯖꯣꯇꯤꯟꯅ ꯈꯨꯝꯃꯦ, "ꯑꯦ, ꯑꯁꯤ ꯁꯥꯏꯀꯜꯁꯤꯗꯤ ꯊꯧꯕ ꯌꯥꯕ ꯅꯠꯇꯦ꯫ ꯌꯦꯡꯉꯨꯗꯣ, ꯑꯇꯣꯞꯄ ꯁꯥꯏꯀꯜꯒꯁꯨ ꯑꯁꯤꯗꯤ ꯑꯃꯠꯇ ꯃꯥꯟꯅꯗꯕꯅꯤ꯫ ꯑꯁꯤꯒꯤ ꯁꯥꯏꯀꯜꯁꯤꯗꯤ ꯌꯣꯠꯅ ꯁꯥꯕꯅꯦ꯫ ꯌꯦꯡꯉꯨ, ꯁꯥꯕꯟꯁꯤꯒ ꯈꯨꯠ ꯄꯥꯏꯐꯝꯒꯁꯦ ꯑꯁꯤꯇꯅꯤ ꯆꯥ ꯑꯣꯏꯔꯤꯕ, ꯑꯇꯩꯗꯤ ꯌꯣꯠ ꯉꯥꯛꯇꯅꯦꯕ꯫ ꯅꯪꯒꯤꯁꯨ ꯅꯈꯣꯏ ꯄꯄꯥꯗ ꯍꯥꯏꯔꯣ, ꯑꯁꯤꯒꯨꯝꯕ ꯌꯣꯠꯅ ꯁꯥꯕ ꯁꯥꯏꯀꯜ ꯑꯃ ꯂꯩꯕꯤꯌꯨ ꯍꯥꯏꯅ꯫ ꯅꯪꯕꯨ ꯀ꯭ꯂꯥꯁ ꯀꯌꯥ ꯀꯥꯔꯒꯦ?" ꯅꯨꯄꯥ ꯃꯆꯥꯗꯨꯅ ꯈꯨꯝꯃꯤ, "ꯀ꯭ꯂꯥꯁ 4 ꯀꯥꯔꯦ꯫" "ꯑꯁ, ꯑꯁꯤꯒꯤ ꯁꯥꯏꯀꯜꯁꯤꯗꯤ ꯑꯩ ꯌꯥꯝ ꯄꯥꯝꯃꯦ꯫ ꯆꯨꯝꯃꯤꯅꯦ, ꯑꯇꯩꯗꯤ ꯌꯣꯠ ꯉꯥꯛꯇꯅꯦ꯫ ꯑꯩ ꯑꯩꯈꯣꯏ ꯆꯤꯆꯦꯗ ꯍꯥꯏꯒꯦ꯫ ꯑꯩꯈꯣꯏ ꯆꯤꯆꯦꯅꯁꯨ ꯑꯩꯒꯤ ꯁꯥꯏꯀꯜ ꯑꯃ ꯂꯩꯕꯤꯅꯤ ꯍꯥꯏꯕꯅꯦꯕ꯫" ꯑꯁꯨꯝꯅ ꯍꯥꯏꯔꯒ ꯅꯨꯄꯥ ꯃꯆꯥ ꯑꯗꯣ ꯌꯥꯝꯅ ꯊꯨꯅ ꯃꯈꯣꯏꯒꯤ ꯌꯨꯝ ꯇꯝꯅ ꯆꯪꯈꯤꯔꯝꯃꯤ꯫ ꯅꯨꯄꯥ ꯃꯆꯥ ꯑꯗꯨꯅ ꯆꯪꯈꯤꯕ ꯃꯇꯝꯗ ꯖꯣꯇꯤꯟꯁꯨ ꯎꯔꯦ꯫ ꯖꯣꯇꯤꯟꯁꯨ ꯌꯥꯝꯅ ꯉꯛꯂꯝꯃꯤ꯫ "ꯑꯦ, ꯃꯥꯅ ꯆꯪꯂꯤꯕ ꯑꯁꯤꯗꯤ ꯔꯣꯖꯤꯈꯣꯏ ꯌꯨꯝꯗꯅꯦ꯫ ꯑꯁꯤꯕꯨ ꯑꯩꯅ ꯇ꯭ꯌꯨꯁꯟ ꯇꯧꯗꯣꯔꯤꯕ ꯔꯣꯖꯤꯒꯤ ꯃꯄꯥꯅꯨꯄꯥꯗꯨꯔꯣ? ꯑꯁ, ꯑꯩꯗꯤ ꯑꯉꯥꯡꯗ ꯐꯥꯒꯤ ꯇꯧꯕꯅꯤꯅ ꯄꯪꯍꯥꯏꯗ ꯍꯥꯏꯈꯤꯕꯅꯤ꯫ ꯀꯔꯤꯒꯨꯝꯕ ꯇꯝꯂꯝꯕ ꯇꯥꯔꯕꯗꯤ ꯀꯃꯥꯏ ꯇꯧꯅꯤ?" ꯑꯁꯨꯝꯅ ꯈꯜꯂꯒ ꯖꯣꯇꯤꯟ ꯉꯥꯏꯍꯥꯛꯇꯪꯗꯤ ꯃꯊꯥ ꯁꯥꯔꯦ꯫ ꯑꯁꯣꯝꯗꯅ ꯑꯃꯨꯛ ꯀꯝꯗꯧꯔꯦ? ꯖꯣꯇꯤꯟꯒꯤ ꯃꯃꯥꯟꯅꯕ ꯑꯗꯨꯗꯤ ꯅꯨꯄꯥ ꯃꯆꯥꯗꯨꯒꯤ ꯃꯄꯥ ꯑꯃꯗꯤ ꯔꯣꯖꯤꯒ ꯃꯈꯣꯏ ꯄꯨꯟꯅ ꯐꯝꯃꯒ ꯂꯩꯔꯦ꯫ ꯃꯇꯝ ꯑꯗꯨꯗ ꯅꯨꯄꯥ ꯃꯆꯥ ꯑꯗꯨꯁꯨ ꯄꯔꯞ ꯄꯔꯞ ꯐꯤꯡꯅ ꯆꯦꯟꯁꯤꯜꯂꯛꯑꯦ꯫ ꯃꯥꯒꯤ ꯁꯥꯔ ꯑꯗꯨꯕꯨ ꯎꯕꯗ "ꯁꯥꯔ, ꯁꯥꯔ" ꯍꯥꯏꯗꯨꯅ ꯀꯧꯔꯝꯃꯦ꯫ ꯑꯗꯨꯒ ꯉꯥꯏꯍꯥꯛꯇꯪꯒꯤ ꯃꯇꯨꯡꯗꯗꯤ ꯅꯨꯄꯥ ꯃꯆꯥ ꯑꯗꯨꯅ ꯃꯥꯒꯤ ꯃꯆꯦꯗ ꯑꯁꯨꯝꯅ ꯍꯥꯏꯔꯝꯃꯦ, "ꯆꯦꯆꯦ, ꯆꯦꯆꯦ, ꯅꯪꯅ ꯑꯩꯒꯤ ꯁꯥꯏꯀꯜ ꯑꯃ ꯂꯩꯕꯤꯅꯤ ꯍꯥꯏꯕꯗꯣ ꯀꯔꯝ ꯀꯥꯟꯗꯅꯣꯕ? ꯑꯁ, ꯌꯥꯝ ꯊꯨꯅ ꯂꯩꯕꯤꯌꯣꯕ꯫" ꯃꯆꯦꯗꯨꯅ ꯍꯪꯉꯤ꯫ "ꯍꯣꯏꯅꯦ, ꯂꯩꯕꯤꯗꯣꯏꯅꯦ꯫ ꯑꯗꯣ ꯅꯪꯅ ꯄꯥꯝꯕ ꯁꯥꯏꯀꯜꯗꯨꯕꯨ ꯀꯔꯝꯕꯅꯣꯕ?" ꯃꯧꯄ꯭ꯋꯥ ꯅꯨꯄꯥꯅ ꯈꯨꯝꯃꯦ꯫ "ꯆꯦꯆꯦ, ꯑꯩꯅ ꯄꯥꯝꯕ ꯁꯥꯏꯀꯜꯗꯣ ꯑꯁꯤ ꯊꯣꯡꯒꯥꯟꯗ ꯈꯥꯝꯍꯧꯔꯦ꯫" "ꯑꯁ, ꯑꯗꯨꯒꯤ ꯁꯥꯏꯀꯜꯗꯨꯗꯤ ꯑꯃꯨꯛꯇ ꯐꯥꯎꯕ ꯎꯗ꯭ꯔꯤ꯫ ꯌꯣꯠ ꯉꯥꯛꯇꯅꯦꯕ꯫ ꯁꯥꯕꯜꯒ ꯃꯥꯒꯤ ꯄꯥꯏꯐꯝꯗꯣ ꯑꯗꯨꯈꯛꯇꯅꯤ ꯆꯥ ꯑꯣꯏꯔꯤꯕ꯫ ꯑꯇꯩꯗꯤ ꯌꯣꯠ ꯉꯥꯛꯇꯅꯤ꯫ ꯑꯗꯨꯒꯤ ꯌꯣꯠꯅ ꯁꯥꯕ ꯁꯥꯏꯀꯜꯗꯣ ꯑꯗꯨꯒꯨꯝꯕ ꯂꯩꯕꯤꯌꯣꯕ꯫" ꯋꯥꯍꯩꯗꯨ ꯇꯥꯕꯗ ꯔꯣꯖꯤ ꯑꯃꯗꯤ ꯃꯥꯒꯤ ꯃꯄꯥꯕꯨꯡ ꯑꯃꯗꯤ ꯆꯨꯇꯤꯡ ꯃꯥꯟꯅꯕꯗꯣ ꯀꯟꯅ ꯀꯟꯅ ꯅꯣꯛꯂꯛꯏ꯫ ꯔꯣꯖꯤꯅ ꯑꯃꯨꯛ ꯅꯣꯛꯐꯦꯠ ꯇꯧꯅ ꯃꯥꯒꯤ ꯃꯄꯥ ꯅꯨꯄꯥꯗ ꯑꯁꯨꯝꯅ ꯍꯥꯏꯔꯛꯑꯦ, "ꯀꯗꯥꯏꯅꯣ ꯅꯪꯒꯤ ꯌꯣꯠꯅ ꯁꯥꯕ ꯁꯥꯏꯀꯜꯗꯣ? ꯑꯩꯈꯣꯏꯅ ꯌꯦꯡꯉꯨꯁꯤ ꯂꯥꯎ꯫" ꯑꯁꯨꯝꯅ ꯍꯥꯏꯔꯒ ꯔꯣꯖꯤ ꯑꯃꯗꯤ ꯃꯥꯒꯤ ꯃꯄꯥ ꯅꯨꯄꯥꯗꯣ ꯊꯣꯡꯒꯥꯜꯂꯣꯝꯗ ꯄꯔꯞ ꯄꯔꯞ ꯊꯣꯔꯛꯑꯦ꯫ ꯃꯇꯝ ꯑꯗꯨꯗ ꯖꯣꯇꯤꯟꯁꯨ ꯃꯥꯒꯤ ꯁꯥꯏꯀꯜ ꯃꯊꯛꯇ ꯐꯝꯂꯒ ꯂꯩꯔꯦ꯫ ꯃꯄꯥ ꯅꯨꯄꯥꯗꯨꯅ ꯊꯣꯔꯛꯂꯒ ꯃꯥꯒꯤ ꯃꯆꯦꯗ ꯍꯥꯏꯔꯦ, "ꯇꯨ ꯆꯦꯆꯦ, ꯑꯥꯗꯒꯤ ꯅꯨꯄꯥꯁꯤꯅ ꯐꯝꯂꯤꯁꯦ ꯑꯁꯤꯒꯤ ꯁꯥꯏꯀꯜ ꯑꯁꯤꯅꯤ, ꯌꯦꯡꯉꯨ ꯇꯨ, ꯌꯣꯠ ꯉꯥꯛꯇꯅꯤ꯫" ꯖꯣꯇꯤꯟꯁꯨ ꯃꯥꯅ ꯑꯣꯟꯊꯣꯔꯛꯄꯒꯗꯤ ꯃꯄꯥ ꯆꯥꯅꯗꯨꯅ ꯔꯣꯖꯤꯕꯨ ꯎꯔꯝꯃꯦ꯫ ꯔꯣꯖꯤꯁꯨ ꯖꯣꯇꯤꯟꯕꯨ ꯎꯔꯦ꯫ ꯑꯉꯥꯡ ꯑꯗꯨꯅ ꯈꯨꯠ ꯊꯤꯜꯂꯒ ꯋꯥꯔꯤ ꯀꯌꯥ ꯑꯃ ꯁꯥꯔꯤꯕꯗꯣ ꯖꯣꯇꯤꯟꯁꯨ ꯈꯪꯉꯦ꯫ ꯃꯥꯅ ꯍꯥꯏꯔꯤꯕ ꯋꯥꯗꯨꯒꯤꯗꯃꯛ ꯃꯆꯦꯕꯨ ꯄꯨꯊꯣꯔꯛꯂꯒ ꯃꯥꯒꯤ ꯁꯥꯏꯀꯜ ꯑꯗꯨꯕꯨ ꯌꯦꯡꯂꯤꯕꯅꯤ ꯍꯥꯏꯕ ꯖꯣꯇꯤꯟ ꯉꯥꯏꯍꯥꯛꯇꯪꯗꯤ ꯏꯀꯥꯏꯗꯨꯅ ꯇꯨꯃꯤꯟꯅ ꯅꯣꯟꯊꯔꯝꯃꯦ꯫ ꯑꯗꯨꯒ ꯔꯣꯖꯤꯁꯨ ꯑꯃꯨꯛ ꯖꯣꯇꯤꯟꯕꯨ ꯎꯕ ꯃꯇꯝꯗ ꯏꯀꯥꯏꯔꯝꯃꯦ꯫ ꯃꯄꯥ ꯅꯨꯄꯥꯗꯨꯅꯗꯤ ꯃꯆꯦꯒꯤ ꯃꯈꯨꯠ ꯄꯥꯏꯔꯒ, "ꯆꯦꯆꯦ, ꯆꯪꯉꯨꯁꯤ ꯂꯥꯎꯕ, ꯌꯦꯡꯉꯨꯁꯦꯕ, ꯆꯪꯉꯨꯁꯦ, ꯆꯪꯉꯨꯁꯤ ꯂꯥꯎ" ꯍꯥꯏꯗꯨꯅ ꯃꯆꯦꯒꯤ ꯃꯈꯨꯠꯇ ꯄꯥꯏꯔꯒ ꯆꯤꯡꯂꯤ꯫ ꯔꯣꯖꯤꯗꯤ ꯏꯀꯥꯏꯗꯨꯅ ꯃꯄꯥ ꯅꯨꯄꯥꯅ ꯆꯪꯁꯤ ꯍꯥꯏꯔꯤꯕꯗꯣ ꯌꯥꯔꯝꯗꯦ꯫ ꯑꯗꯨꯕꯨ ꯀꯣꯟꯅꯊꯪꯗꯗꯤ ꯃꯄꯥ ꯅꯨꯄꯥꯗꯨꯅ ꯈꯨꯠꯇ ꯄꯥꯏꯔꯒ ꯁꯣꯔꯣ ꯁꯣꯔꯣ ꯆꯤꯡꯕꯗꯒꯤ ꯏꯀꯥꯏ ꯏꯀꯥꯏꯅ ꯃꯍꯥꯛ ꯄꯔꯞ ꯄꯔꯞ ꯆꯪꯂꯛꯑꯦ꯫ ꯑꯗꯨꯒ ꯑꯃꯨꯛꯇꯁꯨ ꯈꯪꯅꯗꯕ, ꯋꯥꯔꯤ ꯁꯥꯟꯅꯗꯕ ꯖꯣꯇꯤꯟꯗ ꯃꯥꯅ ꯑꯁꯨꯝꯅ ꯍꯥꯏꯔꯝꯃꯦ, "ꯁꯤꯒꯤ ꯌꯣꯠꯅ ꯁꯥꯕ ꯁꯥꯏꯀꯜꯁꯦ ꯀꯌꯥꯃꯨꯛ ꯄꯤꯒꯦ? ꯑꯩꯈꯣꯏ ꯏꯄꯥ ꯅꯨꯄꯥꯁꯤꯒꯤ ꯑꯃꯠꯇ ꯂꯩꯕꯤꯒꯦ ꯇꯧꯕꯅꯦ꯫ ꯂꯩꯕꯤꯌꯨ, ꯂꯩꯕꯤꯌꯨ ꯍꯥꯏꯗꯨꯅ ꯉꯔꯪ ꯉꯔꯪ ꯉꯪꯂꯦꯕ꯫" ꯋꯥꯍꯩꯗꯨ ꯍꯥꯏꯔꯛꯄꯗ ꯖꯣꯇꯤꯟꯁꯨ ꯅꯣꯛꯅꯤꯡꯕ ꯐꯥꯎꯔꯝꯂꯝꯃꯦ꯫ ꯂꯣꯟꯅ ꯂꯣꯟꯅ ꯃꯍꯥꯛ ꯅꯣꯛꯄ ꯊꯤꯡꯉꯤ꯫ ꯑꯗꯨꯒ ꯑꯃꯨꯛ ꯔꯣꯖꯤꯁꯨ ꯅꯣꯛꯅꯤꯡꯕꯣꯏ ꯀꯔꯤꯑꯣꯏ ꯅꯣꯛꯄ ꯊꯤꯡꯕ ꯉꯝꯗꯕꯅ ꯈꯤꯈꯤ ꯅꯣꯛꯊꯣꯔꯛꯑꯦ꯫ ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫ ꯃꯊꯪꯒꯤ ꯇꯥꯡꯀꯛꯇ ꯖꯣꯇꯤꯟ ꯑꯃꯗꯤ ꯔꯣꯖꯤ ꯃꯇꯧ ꯀꯔꯝꯅ ꯈꯪꯅꯔꯛꯄ ꯍꯥꯏꯕꯗꯣ ꯃꯌꯥꯝ ꯄꯨꯟꯅ ꯉꯥꯏꯃꯤꯟꯅꯔꯁꯤ꯫